ꯏꯕꯣꯛ, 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 ꯏꯕꯣꯛ꯫ ꯃꯤꯁꯇꯔ ꯕ꯭ꯂꯨ, ꯀꯛꯆꯤꯡ ꯈꯨꯟꯌꯥꯏ ꯂꯩꯀꯥꯏ, ꯂꯕꯪꯒꯨ ꯄꯔꯦꯡ ꯑꯁꯤꯗ ꯃꯌꯥꯝꯅ ꯂꯦꯡꯁꯤꯟꯕꯤꯔꯛꯎ꯫ ꯑꯗꯣꯝꯒꯤ ꯐꯨꯔꯤꯠ, ꯕ꯭ꯂꯥꯎꯁ, ꯁ꯭ꯀꯔꯠ, ꯐ꯭ꯔꯣꯛ, ꯀꯨꯔꯇꯥ, ꯇꯤ-ꯁꯔꯠ, ꯈꯣꯡꯒ꯭ꯔꯥꯎ, ꯀꯣꯠ, ꯖꯦꯀꯦꯠ, ꯁ꯭ꯋꯦꯇꯔ ꯑꯃꯗꯤ ꯑꯇꯩ ꯃꯈꯜ ꯃꯈꯜ ꯀꯌꯥꯒꯤ ꯐꯨꯔꯤꯠ ꯐꯤꯔꯣꯜꯁꯤꯡ ꯂꯣꯏꯅ ꯁꯨꯕ, ꯀꯪꯍꯟꯕ, ꯗ꯭ꯔꯥꯏ ꯀ꯭ꯂꯤꯅꯤꯡ ꯇꯧꯕꯒꯤ ꯈꯨꯗꯣꯡꯆꯥꯕ ꯄꯤꯖꯔꯤ꯫ ꯑꯁꯤꯗꯁꯨ ꯅꯠꯇꯅ ꯈꯣꯡꯎꯞ, ꯕꯨꯠꯁ, ꯕ꯭ꯂꯥꯡꯀꯦꯠꯅꯆꯤꯡꯕ ꯃꯈꯜ ꯃꯈꯥ ꯀꯌꯥꯒꯤ ꯄꯣꯠꯂꯝꯁꯤꯡꯁꯨ ꯌꯥꯝꯅ ꯑꯇꯦꯟꯕ ꯃꯇꯝꯒꯤ ꯃꯅꯨꯡꯗ, ꯄꯨꯡ 1ꯒꯤ ꯃꯅꯨꯡꯗ ꯁꯨꯕ, ꯆꯥꯝꯕ, ꯀꯪꯍꯟꯕꯒꯤ ꯐꯦꯁꯤꯂꯤꯇꯤ ꯐꯪꯕꯤꯒꯅꯤ꯫ ꯍꯥꯡꯕꯒꯤ ꯃꯇꯝ ꯑꯌꯨꯛ ꯄꯨꯡ 9ꯗꯒꯤ ꯅꯨꯃꯤꯗꯥꯡ ꯄꯨꯡ 9 ꯐꯥꯎꯕ꯫ ꯂꯦꯡꯁꯤꯟꯕꯤꯔꯛꯎ, ꯃꯤꯁꯇꯔ ꯕ꯭ꯂꯨ, ꯀꯛꯆꯤꯡ ꯈꯨꯟꯌꯥꯏ ꯂꯩꯀꯥꯏ, ꯂꯕꯪꯒꯣ ꯄꯔꯦꯡ꯫ ꯈꯨꯔꯨꯝꯖꯔꯤ ꯍꯦ ꯇꯥꯏꯕꯪ ꯃꯄꯨ, ꯅꯍꯥꯛꯅ ꯃꯈꯣꯏ ꯇꯥꯃꯣ, ꯊꯕꯛ ꯆꯠꯄꯤꯗꯧꯔꯕꯣ? ꯉꯁꯤꯗꯤ ꯊꯕꯛ ꯈꯔ ꯆꯤꯜꯂꯦ, ꯑꯗꯨꯅ ꯉꯟꯅ ꯊꯣꯛꯈ꯭ꯔꯒꯦ꯫ ꯍꯩꯃꯥ, ꯂꯩꯁꯥ ꯋꯥꯠꯂꯦ, ꯑꯝꯇ ꯉꯥꯏꯈꯣ꯫ ꯌꯥꯔꯕ? ꯑꯩꯈꯣꯏ ꯏꯕꯦꯝꯃꯗꯤ ꯍꯧꯒꯠꯈ꯭ꯔꯕ? ꯃꯥꯅꯕꯨ ꯅꯣꯡꯃꯇ ꯉꯟꯅ ꯍꯧꯒꯠꯄ ꯃꯈꯣꯏ ꯇꯥꯃꯣꯅꯕꯨ ꯎꯕꯤꯈ꯭ꯔꯕꯣ? ꯃꯈꯣꯏ ꯇꯥꯃꯣꯅ ꯊꯕꯛ ꯆꯠꯇ꯭ꯔꯤꯉꯩꯗ ꯑꯗꯨꯒꯤ ꯑꯉꯥꯡꯗꯣ ꯑꯝꯇ ꯍꯧꯗꯣꯛꯄꯤꯔꯝꯃꯨ꯫ ꯑꯩꯅꯦ ꯉꯥꯡꯅꯕ ꯌꯥꯝ ꯋꯥꯏꯀꯣ꯫ ꯂꯝꯗꯤ ꯈꯔ ꯍꯦꯜꯂꯕꯅꯤ ꯃꯁꯤ ꯑꯉꯥꯡꯁꯦ꯫ ꯋꯥꯔꯛꯇ꯭ꯔꯗꯤ ꯌꯥꯔꯔꯣꯏ꯫ ꯍꯣꯏ ꯐꯔꯦ, ꯑꯩ ꯍꯧꯗꯣꯛꯑꯝꯃꯒꯦ꯫ ꯉꯁꯤꯒꯤ ꯋꯦꯗꯔꯁꯦ ꯃꯨꯠ ꯑꯃ ꯑꯗꯨꯝ ꯂꯥꯛꯏꯗ꯫ ꯐꯃꯨꯡꯗ ꯐꯩꯖꯨꯞ ꯁꯨꯞꯆꯤꯜꯂꯒꯅꯦ, ꯃꯪꯒꯟꯗꯣ ꯈ꯭ꯔꯣ ꯈ꯭ꯔꯣ ꯁꯥꯏꯔꯒꯅꯦ, ꯃꯨꯛꯕꯥꯡ ꯑꯗꯨꯝ ꯌꯦꯡꯉꯒꯅꯦ, ꯃꯣꯏ ꯕꯣꯟ ꯕꯣꯟ ꯊꯣꯛꯄꯤ ꯁꯥꯟꯅꯔꯨꯁꯤꯔꯥ ꯈꯪꯗꯦꯗ꯫ ꯇꯧꯔꯤꯁꯦ ꯌꯦꯡꯉꯨꯅꯦ꯫ ꯈꯨꯇꯨꯝ ꯂꯥꯛꯇꯨꯝꯁꯤꯒ ꯒꯨꯝꯕꯤꯅ ꯃꯆꯥ ꯄꯣꯛꯑꯝꯗꯥꯏ ꯁꯪꯕꯗꯣ ꯍꯦꯛ ꯃꯥꯜꯂꯗꯅ꯫ ꯕꯦꯝꯃ! ꯕꯦꯝꯃ! ꯑꯩ ꯇꯥꯗ꯭ꯔꯕꯣ? ꯀꯅꯥꯅꯣ? ꯇꯥꯃꯣ꯫ ꯑꯩ, ꯍꯧꯒꯠꯂꯣꯅꯦ ꯅꯪꯕꯣ꯫ ꯅꯨꯃꯤꯠꯁꯦ ꯑꯥ ꯌꯧꯔꯦꯅꯦ꯫ ꯅꯨꯄꯤꯅ ꯀꯨꯏꯅ ꯇꯨꯝꯕꯁꯦ ꯁꯛ ꯊꯤꯖꯤꯜꯂꯦ ꯍꯥꯏꯕꯅꯤꯀꯣ꯫ ꯂꯣꯁ ꯑꯣꯏꯖꯅꯤ꯫ ꯍꯧꯒꯠꯂꯣ, ꯍꯧꯒꯠꯂꯣ, ꯍꯧꯒꯠꯂꯣ꯫ ꯍꯣꯏ, ꯍꯧꯒꯠꯂꯛꯀꯦ ꯇꯥꯃꯣ꯫ ꯍꯥꯏꯔꯝꯃꯕꯅꯦ ꯑꯩꯅ꯫ ꯍꯧꯒꯠꯆꯔꯛꯑꯅꯤ ꯃꯥꯏꯅ꯫ ꯑꯗꯨ ꯑꯩ ꯏꯀꯥꯎ ꯀꯥꯎꯋꯦ꯫ ꯅꯪ ꯁꯤ ꯑꯝꯇ ꯁꯨꯗꯣꯛꯑꯝꯃꯣ꯫ ꯍꯌꯦꯡ ꯃꯤꯇꯤꯡꯗ ꯁꯦꯠꯅꯅꯕꯅꯦ꯫ ꯆꯠꯂꯨꯈꯤꯒꯦꯀꯣ꯫ ꯃꯈꯣꯏ ꯇꯥꯃꯣꯁꯦ ꯋꯥꯗꯤ ꯌꯥꯝ ꯋꯥꯖꯔꯕꯅꯤ꯫ ꯅꯨꯡꯁꯤꯕꯅ꯫ ꯍꯥꯏꯃ, ꯑꯝꯇ ꯉꯥꯡꯉꯛꯇꯦꯅꯦ ꯁꯤꯗꯤ꯫ ꯃꯩꯗꯤ ꯂꯥꯛꯏꯁꯤꯗꯤ꯫ ꯍꯩꯃꯥ, ꯏꯀꯥꯎ ꯀꯥꯎꯏꯅꯦ꯫ ꯉꯥꯜꯂꯤꯁꯤꯗꯤ ꯁꯣꯂꯔꯅꯤꯗꯅ꯫ ꯑꯁ, ꯑꯩꯕꯨ ꯍꯧꯖꯤꯛꯄꯨ ꯈꯨꯠꯅ ꯑꯃꯨꯛ ꯁꯨꯕ ꯇꯥꯔꯤꯕ꯭ꯔꯥ? ꯑꯩꯅꯦ, ꯏ ꯁꯨꯝ ꯍꯥꯏꯒꯠꯂꯛꯇꯣꯔꯦ꯫ ꯃꯩ ꯂꯥꯛꯄ ꯉꯥꯏꯕ ꯑꯣꯏꯅꯅꯦ, ꯑꯩꯅꯦ, ꯏꯟꯖꯥꯡ ꯈꯔ ꯁꯦꯝꯃꯨꯈꯤꯒꯦꯗ꯫ ꯍꯩꯃꯥ, ꯏꯆꯥꯊꯣꯏ ꯐꯣꯟ ꯂꯥꯛꯏꯅꯦ꯫ ꯍꯜꯂꯣ, ꯏꯆꯥꯊꯣꯏ꯫ ꯍꯜꯂꯣ, ꯏꯃꯥ꯫ ꯑꯩ ꯌꯨꯝ ꯊꯣꯛꯂꯛꯑꯅꯤ꯫ ꯀꯩꯗꯧꯔꯒꯦꯅꯦ ꯑꯃꯨꯛ? ꯈꯪꯗꯦ, ꯈꯪꯗꯦ꯫ ꯏꯃꯥꯟꯅꯕꯤꯁꯤꯡ ꯂꯣꯏꯅ ꯊꯣꯛꯅꯈꯔꯦ꯫ ꯑꯩ ꯏꯊꯟꯗ ꯂꯩꯕꯁꯦ ꯌꯥꯝ ꯕꯦꯔꯤ ꯕꯦꯔꯤ ꯂꯣꯟꯂꯤ ꯑꯣꯏ ꯍꯥꯏꯕꯅꯤ, ꯏꯃꯥ꯫ ꯍꯣ, ꯐꯔꯦ, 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 ꯐꯔꯦ꯫ ꯑꯗꯣ ꯏꯃꯥ, ꯑꯩꯒꯤ ꯀꯥꯒꯤ ꯐꯤꯔꯣꯟ, ꯐꯨꯔꯤꯠ, ꯕꯦꯗꯁꯤꯠ, ꯗ꯭ꯔꯦꯁꯁꯤꯡ ꯂꯣꯏꯅ ꯁꯨꯗꯣꯛꯑꯝꯒꯗꯕꯅꯤꯀꯣ꯫ ꯀꯥꯒꯤ ꯐꯤꯁꯤꯡꯗꯨ ꯂꯣꯏꯅ ꯁꯨꯗꯣꯔꯤꯕ? ꯑꯩꯗꯤ ꯕꯦꯔꯤ ꯕꯦꯔꯤ ꯑꯦꯂꯔꯖꯤ ꯑꯣꯏꯕꯅꯤꯅ ꯇꯨꯝꯗꯕ ꯀꯨꯏꯔꯕꯅꯤꯅ ꯃꯣꯠꯂꯝꯃꯅꯦꯕ꯫ ꯐꯖꯅ ꯁꯨꯔꯒ ꯊꯝꯃꯝꯃꯨꯀꯣ, ꯏꯃꯥ꯫ ꯑꯣ, ꯐꯔꯦ, ꯐꯔꯦ, ꯐꯔꯦ꯫ ꯍꯦꯛ ꯁꯨꯔꯝꯗꯕꯗ ꯑꯩ ꯊꯣꯛꯂꯛꯑꯒ ꯂꯥꯟ ꯇꯧꯗꯣꯏꯅꯤ ꯈꯪꯉꯨ꯫ ꯍꯜꯂꯣ, ꯏꯃꯥꯟꯅꯕꯤ꯫ ꯍꯜꯂꯣ, ꯅꯪ ꯂꯥꯛꯇ꯭ꯔꯤꯕꯣ? ꯈꯔ ꯊꯨꯅ ꯂꯥꯛꯑꯣ꯫ ꯍꯣꯏ, ꯑꯩꯅꯦ ꯀꯟꯅ ꯀꯦꯔꯤꯌꯦ, ꯂꯣꯏꯁꯤꯜꯂꯤꯌꯦ꯫ ꯅꯪꯗꯤ? ꯑꯩꯁꯨꯅꯦ, ꯍꯩꯀꯠ ꯂꯩꯀꯠ ꯇꯝꯕ ꯆꯠꯄꯅꯦ ꯍꯥꯏꯔꯒ ꯊꯣꯛꯂꯛꯏꯅꯦ, ꯅꯠꯇ꯭ꯔꯗꯤ ꯌꯥꯔꯔꯣꯏꯗꯕ꯫ ꯊꯨꯅ ꯂꯥꯛꯑꯣ꯫ ꯑꯗꯣ ꯍꯣꯏ꯫ ꯅꯪꯒꯤꯅꯦ ꯑꯩꯅ ꯆꯤꯅꯤ ꯄꯥꯕꯨꯡ ꯑꯃ ꯊꯝꯃꯕꯅꯤꯀꯣ꯫ ꯍꯩꯃꯥ, ꯆꯤꯅꯤ ꯄꯥꯕꯨꯡ ꯍꯥꯏꯕ? ꯃꯁꯛ ꯃꯑꯣꯡ ꯀꯃꯥꯏ ꯇꯧꯒꯦ ꯍꯥꯏꯕ ꯅꯪꯕꯣ? ꯅꯪ ꯃꯥ ꯎꯔꯗꯤ ꯉꯥꯎꯗꯣꯏꯅꯤ, ꯕꯦꯕꯤ꯫ ꯍꯣꯏ, ꯍꯣꯏ, ꯂꯥꯛꯑꯒꯦ, ꯊꯝꯃꯦꯀꯣ꯫ ꯊꯃꯣꯏ ꯏꯔꯥꯡ ꯍꯧꯈꯤꯅꯨ, ꯋꯥꯈꯜꯂꯛꯁꯨ ꯈꯟꯈꯤꯅꯨ꯫ ꯃꯤꯍꯨꯟꯁꯦ ꯗꯛ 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 ꯆꯣꯡꯉꯦ ꯍꯥꯏꯕ꯫ ꯋꯥꯈꯜ ꯏꯔꯥꯡ ꯍꯧꯈꯤꯅꯨ, ꯊꯃꯣꯏ ꯅꯪꯁꯨ ꯈꯟꯈꯤꯅꯨ, ꯃꯤꯍꯨꯟ ꯅꯪꯁꯨ ꯐꯥꯖꯈꯣꯟ꯫ ꯋꯥꯈꯜ ꯏꯔꯥꯡ ꯍꯧꯈꯤꯅꯨ, ꯊꯃꯣꯏ ꯅꯪꯁꯨ ꯈꯟꯈꯤꯅꯨ, ꯃꯤꯍꯨꯟ ꯅꯪꯁꯨ ꯐꯥꯖꯈꯣꯟ꯫ ꯗꯛ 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 ꯗꯛ꯫ ꯅꯪꯒꯤ ꯅꯨꯡꯁꯤ ꯋꯥꯈꯜꯗ, ꯅꯪꯒꯤ ꯅꯨꯡꯁꯤ ꯃꯪꯂꯥꯟꯗ, ꯊꯃꯣꯏꯒꯤ ꯃꯔꯤ ꯃꯔꯥꯡ ꯐꯣꯏꯗꯠꯈꯔꯦ꯫ ꯅꯪꯒꯤ ꯅꯨꯡꯁꯤ ꯋꯥꯈꯜꯗ, ꯅꯪꯒꯤ ꯅꯨꯡꯁꯤ ꯃꯪꯂꯥꯟꯗ, ꯊꯃꯣꯏꯒꯤ ꯃꯔꯤ ꯃꯔꯥꯡ ꯐꯣꯏꯗꯠꯈꯔꯦ꯫ ꯋꯥꯈꯜ ꯏꯔꯥꯡ ꯍꯧꯈꯤꯅꯨ, ꯊꯃꯣꯏ ꯅꯪꯁꯨ ꯈꯟꯈꯤꯅꯨ, ꯃꯤꯍꯨꯟ ꯅꯪꯁꯨ ꯐꯥꯖꯈꯣꯟ꯫ ꯗꯛ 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 ꯗꯛ꯫ ꯗꯛ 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 ꯗꯛ꯫ ꯑꯁ, ꯏꯕꯦꯝꯃ, ꯏꯕꯦꯝꯃ, ꯅꯪꯗꯤ ꯄꯥꯔꯇꯤ ꯆꯠꯅꯤ ꯍꯥꯏꯔꯒ ꯑꯗꯨꯗ ꯁꯜꯂꯒ ꯑꯃꯨꯛ ꯇꯥꯔꯕꯣꯏꯅꯦ꯫ ꯑꯁ꯫ So painful, so painful. Ouch. ꯑꯁ, ꯅꯪꯒꯤ ꯗ꯭ꯔꯦꯁꯁꯤꯁꯨ ꯂꯩꯈꯣꯝꯒꯤ ꯂꯩꯈꯣꯝ ꯉꯥꯛꯇ ꯉꯥꯏꯔꯦ ꯍꯥꯏꯕ꯫ Oh my God, so dirty. ꯑꯁ꯫ ꯍꯣꯏ, ꯑꯩꯒꯤꯅꯦ ꯐꯤ ꯑꯃꯣꯠꯄꯁꯦ ꯅꯪꯅ ꯁꯨꯍꯧꯔꯣ꯫ ꯑꯩꯗꯤꯅꯦ ꯑꯍꯟꯕ ꯑꯃ ꯁꯤꯜꯂꯒ ꯑꯩ ꯄꯥꯔꯇꯤ ꯆꯠꯀꯦ꯫ ꯑꯁ, ꯃꯪꯉꯤꯕ ꯅꯣꯡꯒꯤ ꯋꯦꯗꯔꯁꯤꯒ ꯈꯨꯠꯁꯤꯅ ꯃꯔꯣꯟ ꯑꯃ ꯅꯥꯕꯅꯦ꯫ ꯑꯃꯒꯤ ꯐꯤ ꯑꯃꯨꯛꯁꯨ, ꯑꯃꯒꯤ ꯐꯤ ꯑꯃꯨꯛꯁꯨ꯫ ꯑꯩꯗꯤ꯫ ꯇꯥꯃꯣ ꯁꯤꯃ, ꯖꯦꯁꯤꯌꯥ꯫ ꯍꯥꯎ꯫ ꯇꯥꯃꯣ ꯁꯥꯃꯣꯁꯤ ꯂꯩꯔꯤꯉꯩꯗ ꯅꯪꯒꯤ ꯀꯔꯤ ꯀꯔꯤ ꯑꯄꯥꯝꯕ ꯑꯥꯏꯐꯣꯟ ꯅꯨꯡꯐꯣꯟꯗꯣ ꯍꯥꯏꯍꯧꯔꯣꯗꯅ꯫ ꯍꯩꯃꯥ, ꯇꯥꯃꯣꯁꯦ ꯑꯥꯏꯐꯣꯟꯒꯤ ꯗꯤꯂꯔꯁꯨ ꯑꯣꯏꯕ꯭ꯔꯥ ꯍꯥꯏꯁꯤꯕꯣ? ꯍꯩꯃꯥ, ꯇꯥꯃꯣ, ꯈꯔ ꯄꯪꯖꯕꯅꯤ꯫ ꯑꯩꯅ ꯍꯥꯏꯕ ꯌꯥꯔꯗꯤ ꯅꯪꯒꯤ ꯂꯣꯏꯅ ꯂꯩꯕꯤꯗꯣꯏꯅꯦ ꯑꯩꯅ꯫ ꯊꯛꯆꯤꯜꯂꯣ, ꯑꯝꯇ ꯊꯛꯅꯗꯔꯤ꯫ ꯁꯦ, ꯄꯥꯏꯁꯤꯜꯂꯣ꯫ ꯌꯥꯔꯗꯤꯌꯦ꯫ ꯊꯛꯆꯤꯜꯂꯣꯁꯦ꯫ ꯍꯩꯃꯥ, ꯄꯥꯏꯁꯤꯜꯂꯣ꯫ One peg, keypad phone. Four peg, Android phone. ꯍꯩꯃꯥ, ꯁꯤꯗꯤ ꯄꯥꯕꯨꯡ, ꯑꯥꯏꯐꯣꯟꯒꯤꯗ ꯀꯌꯥ ꯑꯣꯏꯗꯣꯏꯅꯣ ꯍꯥꯏꯁꯤꯕꯣ? ꯑꯥꯏꯐꯣꯟꯒꯤꯗꯤ 50 ꯄꯦꯛ ꯊꯛꯄꯗ 15 ꯄ꯭ꯔꯣ ꯃꯦꯛꯁ ꯁꯨꯄꯔ ꯗꯨꯄꯔ ꯁꯦ꯫ ꯍꯦꯛꯇ ꯄꯥꯏꯁꯤꯜꯂꯒꯦ ꯑꯗꯨꯗꯤ꯫ ꯆꯤꯌꯔꯁ꯫ ꯀꯣꯛ ꯆꯤꯛꯄꯗ ꯁꯤꯔꯦ꯫ ꯀꯣꯛ ꯆꯤꯛꯄꯗ, ꯀꯣꯛ ꯆꯤꯛꯄꯗ꯫ ꯌꯨꯝꯗꯨꯕꯨ ꯌꯧꯗꯧꯕ ꯀꯌꯥꯝ ꯋꯥꯠꯂꯤꯅꯣ ꯇꯧꯔꯤꯁꯤꯕꯣ? ꯑꯩ ꯇꯨꯔꯦ, ꯑꯩ ꯇꯨꯔꯦ, ꯑꯩ ꯇꯨꯔꯦ꯫ ꯑꯩ ꯀꯣꯛꯁꯦ ꯉꯥꯎꯔꯦ, ꯉꯥꯎꯔꯦ, ꯎꯔꯨ, ꯎꯔꯨ, ꯉꯥꯎꯔꯦ, ꯉꯥꯎꯔꯦ, ꯉꯥꯎꯔꯦ꯫ ꯑꯩ ꯑꯣꯅꯤꯡꯉꯦ, ꯑꯣꯅꯤꯡꯉꯦ꯫ ꯈꯨꯔꯨꯝꯖꯔꯤ ꯍꯦ ꯇꯥꯏꯕꯪ꯫ ꯏꯕꯦꯝꯃ, ꯏꯕꯦꯝꯃ, ꯃꯅꯝꯁꯤꯗꯤ꯫ ꯑꯣꯁꯤꯜꯂꯦ꯫ ꯑꯣꯠꯁꯤꯜꯂꯦ, ꯐꯃꯨꯡꯁꯤꯗ ꯑꯣꯠꯁꯤꯜꯂꯦ꯫ ꯂꯩꯁꯥꯕꯤ ꯄꯣꯠꯇ꯭ꯔꯣꯕꯤ ꯃꯥꯅ ꯐꯃꯨꯡꯁꯤꯗ ꯑꯣꯠꯁꯤꯜꯂꯦꯕ꯫ ꯁꯤꯁꯨꯅꯦ ꯑꯩꯅ ꯑꯃꯨꯛ ꯁꯨꯕ ꯇꯥꯔꯤꯕ꯭ꯔꯕ? ꯕꯗ꯭ꯔꯥ ꯕꯗ꯭ꯔꯥ ꯄꯥꯜꯂꯕ ꯈꯨꯠꯁꯤꯅ ꯁꯨꯗꯣꯔꯤꯕ꯭ꯔꯕ? ꯑꯩꯕꯨ, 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 ꯑꯩꯕꯨ꯫ ꯑꯩꯕꯨ꯫ ꯀꯔꯤ ꯑꯃꯨꯛ ꯇꯧꯅꯔꯒꯦ ꯑꯌꯨꯛ ꯅꯣꯡꯉꯥꯟꯕꯒ? ꯅꯆꯟꯅꯨꯄꯤꯁꯦ ꯐꯃꯨꯡꯁꯤꯗ, ꯐꯃꯨꯡꯗ ꯑꯣꯠꯁꯤꯜꯂꯦ, ꯑꯣꯠꯁꯤꯜꯂꯦ꯫ ꯂꯣꯁ ꯑꯣꯏꯔꯦ ꯑꯩ꯫ ꯁꯤꯁꯨ ꯑꯩꯅꯅꯦ ꯁꯨꯕ ꯇꯥꯔꯤꯕ꯭ꯔꯕ? ꯇꯧꯅꯤ ꯃꯁꯤ ꯑꯉꯥꯡꯁꯦ꯫ ꯃꯥꯅ ꯉꯔꯥꯡ ꯅꯨꯡꯗꯥꯡ ꯆꯪꯉꯛꯈꯤꯕꯗꯨ ꯐꯅ ꯊꯦꯡꯉꯕꯅꯦꯕ꯫ ꯑꯩꯅ ꯇꯟꯗꯅ ꯃꯥꯟꯅꯕꯤꯗꯕꯅꯦꯕ ꯃꯁꯤ꯫ ꯐꯔꯦ, ꯅꯪ ꯉꯔꯥꯡ ꯑꯩꯅ ꯁꯨ ꯍꯥꯏꯕ ꯐꯤꯗꯨ ꯁꯨꯔꯕ? ꯍꯩꯃꯥ, ꯃꯣꯏ ꯇꯥꯃꯣ, ꯑꯩ ꯀꯥꯎꯔꯦ꯫ ꯊꯕꯛ ꯌꯥꯝꯃꯟꯗꯅ ꯑꯩꯁꯦ ꯄꯨꯡꯀꯥꯎ ꯀꯥꯎꯔꯦꯕ꯫ ꯑꯗꯨꯕꯨ ꯀꯥꯎꯕ ꯌꯥꯕ ꯊꯕꯛꯂꯕ? ꯉꯔꯥꯡꯗ ꯑꯩꯅ ꯊꯕꯛ ꯑꯔꯨꯕ ꯑꯃ ꯆꯠꯀꯅꯤ ꯍꯥꯏꯕ ꯅꯠꯇ꯭ꯔꯕ? ꯁꯤ ꯁꯦꯠꯂ ꯀꯃꯥꯏꯅ ꯆꯠꯇꯣꯏꯅꯣꯕ ꯑꯗꯨ ꯊꯕꯛꯇꯨꯕꯣ? ꯏꯆꯥꯅꯣꯏ ꯐꯣꯟꯅꯤꯅꯦ꯫ ꯍꯜꯂꯣ꯫ ꯏꯃꯥ, ꯑꯩ ꯇꯤꯀꯦꯠ ꯀꯛꯑꯦ꯫ ꯑꯩ ꯍꯌꯦꯡ ꯊꯣꯛꯂꯛꯑꯅꯤ꯫ ꯑꯩꯅ ꯑꯩꯒꯤ ꯀꯥꯒꯤ ꯐꯤꯔꯣꯜ ꯂꯣꯏꯅ ꯁꯨꯔꯝꯃꯣ ꯍꯥꯏꯕꯗꯨ ꯁꯨꯔꯕꯣ, ꯏꯃꯥ? ꯁꯨꯒꯦ, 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 ꯁꯨꯒꯦ꯫ ꯂꯣꯏꯅ ꯁꯨꯒꯦ, ꯄꯤꯔꯛꯑꯣ꯫ ꯅꯪꯒꯤꯁꯤꯁꯨ ꯄꯤꯔꯛꯑꯣ, ꯀꯥꯡꯈꯟꯁꯤꯁꯨ ꯄꯤꯔꯛꯑꯣ, ꯂꯣꯏꯅ ꯁꯨꯒꯦ꯫ ꯁꯨꯔꯒꯦ, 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 ꯁꯨꯔꯒꯦ꯫ ꯅꯣꯏꯅ ꯑꯗꯨꯗ ꯐꯤ ꯁꯨꯅꯕꯒꯤꯕꯨ ꯀꯞꯅ ꯂꯥꯎꯅꯔꯤꯕ? ꯅꯃꯥ ꯑꯩꯅꯅꯦ ꯄꯥꯎꯇꯥꯛ ꯑꯃ ꯇꯥꯛꯄꯤꯒꯦ꯫ ꯀꯛꯆꯤꯡ ꯈꯨꯟꯌꯥꯏ ꯂꯩꯀꯥꯏꯗꯅꯦ, ꯂꯕꯪꯒꯣ ꯄꯔꯦꯡꯗ ꯃꯤꯁꯇꯔ ꯕ꯭ꯂꯨ ꯍꯥꯏꯕ ꯑꯃ ꯂꯩꯕꯅꯦ꯫ ꯃꯤꯁꯇꯔ ꯕ꯭ꯂꯨ ꯍꯥꯏꯕ? ꯑꯗꯨꯗ ꯅꯣꯏꯒꯤ ꯁꯤꯒꯤ ꯑꯃꯣꯠꯄ ꯅꯝꯊꯤꯕ ꯐꯤ ꯃꯌꯥꯝꯁꯦ ꯂꯣꯏꯅ ꯄꯨꯔ ꯁꯨꯔꯨꯔꯣ꯫ ꯇꯥꯏꯃꯤꯡꯁꯤꯗꯤ ꯌꯥꯗ꯭ꯔꯦ, ꯑꯗꯣ ꯃꯣꯏ ꯁꯥꯔꯚꯤꯁꯇꯨꯕꯨ ꯍꯧꯖꯤꯛ ꯀꯪꯕ ꯅꯪꯈꯤꯗ꯭ꯔꯣ? ꯅꯣꯏꯒꯤ ꯁꯤꯗꯅꯦ ꯇꯥꯔꯤꯕ ꯑꯃꯣꯠꯄ ꯐꯤ ꯃꯌꯥꯝ, ꯃꯥꯏ ꯊꯕꯤ ꯑꯣꯠꯁꯤꯟꯕ, ꯕ꯭ꯂꯥꯡꯀꯦꯠ ꯃꯅꯝ ꯅꯝꯊꯤꯕ, ꯑꯁ, ꯑꯃꯣꯠꯄ ꯐꯤ ꯃꯌꯥꯝꯁꯦ ꯑꯗꯨꯗ ꯂꯣꯏꯅ ꯆꯠꯂꯒ ꯁꯨꯔꯨꯔꯣ꯫ ꯃꯣꯏꯅ ꯑꯗꯨꯝ ꯊꯨꯅ ꯂꯣꯏꯔꯛꯀꯗꯕꯅꯦ꯫ ꯅꯣꯏꯅ ꯁꯨꯡꯋꯥ ꯋꯥꯔꯔꯣꯏꯗꯕ꯫ ꯍꯧꯖꯤꯛꯃꯛ ꯆꯠꯂꯒꯅꯦ, ꯑꯩꯒꯤ ꯐꯤ ꯃꯌꯥꯝꯗꯣ ꯂꯣꯏꯅ ꯁꯨꯗꯣꯛꯎꯔꯣꯀꯣ꯫ ꯃꯈꯣꯏ ꯇꯥꯃꯣ, ꯐꯤꯌꯥꯝꯁꯦ ꯄꯨꯔꯒꯅꯦ ꯍꯧꯖꯤꯛꯃꯛ ꯍꯦꯛꯇ ꯆꯠꯂꯨꯔꯒꯦ ꯀꯣ꯫ ꯏꯅꯝꯃ, ꯑꯗꯨꯗ ꯆꯠꯄꯗꯣ ꯏꯕꯥꯅꯤ ꯍꯦꯛꯇ ꯆꯠꯃꯤꯟꯅꯔꯨꯁꯦ꯫ ꯍꯣꯏ, ꯍꯣꯏ, ꯂꯥꯛꯑꯣ, ꯆꯠꯂꯁꯤ꯫ ꯃꯐꯝꯗꯨꯕꯨ ꯀꯌꯥꯝ ꯋꯥꯠꯂꯤꯕꯖꯥꯠꯅꯣ? ꯍꯩꯃꯥ, ꯃꯤꯁꯇꯔ ꯕ꯭ꯂꯨ ꯍꯥꯏꯕꯗꯨ ꯁꯤꯗ ꯂꯩꯔꯦ ꯏꯅꯝꯃ꯫ ꯑꯁꯤꯁꯤꯔꯥ? ꯆꯪꯉꯁꯤ ꯂꯥꯛꯑꯣ꯫ ꯂꯥꯛꯑꯣ, ꯂꯥꯛꯑꯣ꯫ ꯑꯣꯜ ꯄꯤꯄꯜ ꯍꯥꯟꯅ꯫ ꯀꯔꯤ ꯁꯨꯕꯤꯒꯗꯕ? ꯕ꯭ꯂꯥꯡꯀꯦꯠꯁꯤꯃꯒ ꯐꯤ ꯈꯔꯁꯤꯒ ꯁꯨꯒꯦ ꯇꯧꯕ꯫ ꯍꯣꯏ, ꯌꯥꯅꯤ꯫ ꯑꯗꯣ ꯍꯌꯦꯡꯗꯤ ꯂꯣꯏꯕ ꯅꯪꯒꯗꯕ ꯅꯠꯇ꯭ꯔꯣ? ꯍꯌꯦꯡ ꯅꯠꯇ꯭ꯔꯁꯨ ꯍꯣꯔꯦꯟ ꯄꯨꯡ 1ꯒꯤ ꯃꯇꯨꯡꯗ ꯑꯗꯨꯝ ꯂꯧꯕ ꯌꯥꯔꯅꯤ꯫ ꯍꯩꯃꯥ, ꯄꯨꯡ 1ꯒꯤ ꯃꯇꯨꯡꯗ ꯂꯧꯕ ꯌꯥꯒꯅꯤ ꯍꯥꯏꯌꯦ꯫ ꯃꯣꯏꯒꯤꯁꯤꯗꯤ ꯌꯥꯝ ꯊꯨꯏꯌꯦ꯫ ꯍꯥꯏꯁꯤꯗꯤ ꯊꯕꯛ ꯂꯣꯏꯅ ꯅꯪꯅꯕꯩ ꯋꯥꯐꯝꯅꯤꯅꯦ ꯁꯤꯗꯤ꯫ ꯏꯆꯦ ꯍꯣꯏꯅ ꯊꯕꯛ ꯆꯤꯟꯕꯤꯔꯒꯁꯨ ꯐꯤꯒꯤ ꯄꯤꯛꯑꯞ ꯑꯦꯟ ꯗꯦꯂꯤꯚꯔꯤ ꯑꯗꯨꯝ ꯂꯩꯖꯩ꯫ ꯀꯛꯆꯤꯡ ꯃꯅꯨꯡꯗꯗꯤ ꯗꯦꯂꯤꯚꯔꯤꯁꯨ ꯐ꯭ꯔꯤ ꯑꯣꯏꯖꯩꯌꯦ꯫ ꯄꯤꯛꯑꯞ ꯑꯦꯟ ꯗꯦꯂꯤꯚꯔꯤꯁꯨ ꯌꯥꯏ ꯍꯥꯏꯌꯦꯕꯤ꯫ ꯌꯥꯝ ꯐꯩ ꯍꯥꯏꯕ꯫ ꯑꯗꯨꯒꯤꯁꯤꯅ ꯀꯃꯥꯏ ꯀꯃꯥꯏ ꯇꯧꯕ, ꯔꯦꯠꯅꯆꯤꯡꯕ? ꯑꯗꯨꯗ ꯊꯦꯠꯆꯔꯤꯗꯣ꯫ ꯑꯣ, ꯁꯣꯝꯗ ꯊꯦꯠꯂꯦ꯫ ꯃꯤꯁꯇꯔ ꯕ꯭ꯂꯨ, ꯀꯛꯆꯤꯡ ꯈꯨꯟꯌꯥꯏ ꯂꯩꯀꯥꯏ, ꯂꯕꯪꯒꯨ ꯄꯔꯦꯡ ꯑꯁꯤꯗ ꯃꯌꯥꯝꯅ ꯂꯦꯡꯁꯤꯟꯕꯤꯔꯛꯎ꯫ ꯑꯗꯣꯝꯒꯤ ꯐꯨꯔꯤꯠ, ꯕ꯭ꯂꯥꯎꯁ, ꯁ꯭ꯀꯔꯠ, ꯐ꯭ꯔꯣꯛ, ꯀꯨꯔꯇꯥ, ꯇꯤ-ꯁꯔꯠ, ꯈꯣꯡꯒ꯭ꯔꯥꯎ, ꯀꯣꯠ, ꯖꯦꯀꯦꯠ, ꯁ꯭ꯋꯦꯇꯔ ꯑꯃꯗꯤ ꯑꯇꯩ ꯃꯈꯜ ꯃꯈꯜ ꯀꯌꯥꯒꯤ ꯐꯨꯔꯤꯠ ꯐꯤꯔꯣꯜꯁꯤꯡ ꯂꯣꯏꯅ ꯁꯨꯕ, ꯀꯪꯍꯟꯕ, ꯗ꯭ꯔꯥꯏ ꯀ꯭ꯂꯤꯅꯤꯡ ꯇꯧꯕꯒꯤ ꯈꯨꯗꯣꯡꯆꯥꯕ ꯄꯤꯖꯔꯤ꯫ ꯑꯁꯤꯗꯁꯨ ꯅꯠꯇꯅ ꯈꯣꯡꯎꯞ, ꯕꯨꯠꯁ, ꯕ꯭ꯂꯥꯡꯀꯦꯠꯅꯆꯤꯡꯕ ꯃꯈꯜ ꯃꯈꯥ ꯀꯌꯥꯒꯤ ꯄꯣꯠꯂꯝꯁꯤꯡꯁꯨ ꯌꯥꯝꯅ ꯑꯇꯦꯟꯕ ꯃꯇꯝꯒꯤ ꯃꯅꯨꯡꯗ, ꯄꯨꯡ 1ꯒꯤ ꯃꯅꯨꯡꯗ ꯁꯨꯕ, ꯆꯥꯝꯕ, ꯀꯪꯍꯟꯕꯒꯤ ꯐꯦꯁꯤꯂꯤꯇꯤ ꯐꯪꯕꯤꯒꯅꯤ꯫ ꯍꯥꯡꯕꯒꯤ ꯃꯇꯝ ꯑꯌꯨꯛ ꯄꯨꯡ 9ꯗꯒꯤ ꯅꯨꯃꯤꯗꯥꯡ ꯄꯨꯡ 9 ꯐꯥꯎꯕ꯫ ꯁꯤꯗ ꯂꯩꯖꯔꯦ꯫ ꯍꯩꯃꯥ! ꯑꯩꯈꯣꯏꯒꯤ ꯀꯥꯔꯗꯁꯦ ꯄꯥꯏꯕꯤꯌꯨ꯫ ꯍꯣꯏ, ꯍꯣꯏ, ꯌꯥꯝ ꯅꯨꯡꯉꯥꯏꯖꯔꯦ ꯑꯗꯨꯗꯤ꯫ ꯑꯣ, ꯑꯗꯨꯗꯤ ꯆꯠꯂꯒꯦꯀꯣ꯫ ꯍꯣꯏ꯫ ꯀꯟꯇꯦꯛ ꯅꯝꯕꯔ 7827297248 ꯅꯠꯇ꯭ꯔꯒ 03848 299114 ꯑꯁꯤꯗ ꯀꯟꯇꯦꯛ ꯇꯧꯕꯤꯔꯛꯎ꯫ ꯂꯦꯡꯁꯤꯟꯕꯤꯔꯛꯎ, ꯃꯤꯁꯇꯔ ꯕ꯭ꯂꯨ, ꯀꯛꯆꯤꯡ ꯈꯨꯟꯌꯥꯏ ꯂꯩꯀꯥꯏ, ꯂꯕꯪꯒꯣ ꯄꯔꯦꯡ꯫